ꯌꯥꯎꯔꯤꯕ ꯄꯥꯎꯁꯤ ꯑꯩꯈꯣꯏꯒꯤ ꯄꯣꯄꯤ ꯄꯥꯝꯕꯤ ꯂꯦꯞꯇꯅ ꯊꯥꯖꯤꯟꯕꯗꯒꯤ ꯊꯥꯡꯖꯤꯡ ꯆꯤꯡ ꯃꯔꯨ ꯀꯣꯛꯂꯦ, ꯆꯤꯡꯊꯛꯇ ꯑꯁꯥꯕ ꯅꯨꯡꯁꯤꯠ ꯁꯤꯠꯂꯦ, ꯇꯨꯔꯦꯜꯁꯤꯡꯒꯤ ꯏꯔꯤꯜ ꯇꯠꯂꯦ꯫ ꯊꯥꯡꯖꯤꯡ ꯆꯤꯡꯒꯤ ꯃꯐꯝ ꯀꯌꯥꯗ ꯄꯣꯄꯤ ꯄꯥꯝꯕꯤ ꯊꯥꯕꯒꯤ ꯊꯕꯛ ꯑꯁꯤ ꯆꯍꯤ 11, 12ꯒꯤ ꯃꯃꯥꯡꯂꯣꯝꯗꯒꯤ ꯍꯧꯔꯝꯂꯦ ꯍꯥꯏꯕ ꯋꯥꯐꯝꯁꯤꯅꯤ꯫ ꯑꯗꯨꯒ ꯄꯣꯄꯤ ꯀꯜꯇꯤꯚꯦꯁꯟ ꯑꯁꯤ ꯊꯤꯡꯅꯕꯒꯤ ꯑꯀꯟꯕ ꯋꯥꯐꯝꯁꯤꯡ ꯐꯣꯡꯗꯣꯛꯈꯤꯕꯁꯨ ꯂꯩꯔꯦ꯫ ꯑꯗꯨꯕꯨ ꯃꯅꯤꯄꯨꯔꯗ ꯊꯣꯛꯂꯤꯕ ꯏꯔꯥꯡ ꯑꯃꯗꯤ ꯑꯥꯏꯟꯅꯁꯨ ꯌꯥꯗꯕ ꯄꯣꯄꯤ ꯀꯜꯇꯤꯚꯦꯁꯟ ꯑꯁꯤ ꯊꯤꯡꯅꯕꯒꯤꯗꯃꯛꯇ ꯑꯀꯟꯕ ꯑꯩꯈꯣꯏ ꯀ꯭ꯔꯦꯛꯗꯥꯎꯟ ꯑꯃ ꯇꯧꯗ꯭ꯔꯤꯕꯁꯤ ꯑꯣꯖꯥ, ꯌꯨꯅꯤꯌꯟ ꯂꯩꯉꯥꯛꯀꯤ ꯃꯥꯏꯀꯩꯗꯒꯤ ꯇꯧꯗ꯭ꯔꯤꯕꯁꯤ ꯑꯣꯖꯥ, ꯀꯃꯥꯏꯅ ꯌꯦꯡꯕ ꯌꯥꯏ? ꯃꯁꯤ ꯀꯔꯝꯕ ꯑꯩꯈꯣꯏꯒꯤ ꯋꯥꯈꯜꯂꯣꯟ ꯂꯩꯕꯖꯥꯠꯅꯣ ꯑꯣꯖꯥ, ꯀꯃꯥꯏꯅ ꯌꯦꯡꯉꯤ ꯃꯁꯤ? ꯑꯩꯈꯣꯏꯒꯤ ꯁꯦ ꯂꯧ ꯁꯨꯕ ꯃꯇꯝꯗ ꯂꯧ ꯁꯪꯉꯝ ꯑꯃ ꯃꯦꯆꯤꯟꯅ ꯈꯥꯎꯕ ꯅꯠꯇꯕꯗꯀꯣ, ꯂꯧ ꯁꯪꯉꯝ ꯑꯃ ꯈꯥꯎꯕꯗ ꯃꯤ ꯀꯌꯥ ꯆꯪꯒꯦ? ꯈꯤꯇꯪꯁꯦ꯫ ꯅꯣꯡꯃꯗꯅꯤꯀꯣ, ꯅꯣꯡꯃꯗ ꯂꯧ ꯁꯪꯉꯝ ꯑꯃ ꯈꯥꯎꯕ ꯂꯣꯏꯁꯤꯟꯒꯦ ꯍꯥꯏꯇꯥꯔꯒꯗꯤ, ꯈꯨꯠꯅ ꯈꯥꯎꯕꯗ, ꯊꯥꯡꯒꯣꯜ ꯇꯧꯔꯒ ꯈꯥꯎꯕꯗ, ꯃꯤ ꯃꯉꯥꯅꯗꯤ ꯂꯣꯏ ꯉꯝꯗꯦ, ꯅꯠꯇ꯭ꯔꯥ? ꯑꯗꯨꯝ ꯃꯇꯝ ꯆꯪꯉꯦꯕ꯫ ꯍꯣꯏ, ꯃꯉꯥꯅ ꯈꯥꯎꯔꯦꯅ ꯈꯜꯂꯁꯦꯕ, ꯂꯧ ꯁꯪꯉꯝ ꯑꯃ꯫ ꯑꯗꯣ ꯑꯦꯀꯔ 35ꯗꯣ ꯅꯨꯃꯤꯠ ꯀꯌꯥꯅꯤ ꯆꯪꯉꯀꯥꯟꯗ ꯊꯥꯗꯩꯅ ꯈꯜꯂꯤꯅꯣ? ꯃꯦꯟ ꯄꯥꯋꯔ ꯀꯌꯥ ꯌꯥꯝꯅ ꯁꯤꯖꯤꯟꯅꯕꯅꯣ? ꯚꯤꯗꯤꯑꯣꯒ꯭ꯔꯥꯐꯤꯒꯤ ꯁꯔꯨꯛꯇ ꯃꯦꯗꯤꯌꯥꯗ ꯃꯦꯅꯦꯖ ꯇꯧꯅꯅꯕꯒꯤ, ꯃꯦꯗꯤꯌꯥꯗ ꯃꯤꯌꯥꯝꯗ ꯎꯍꯟꯅꯅꯕꯒꯤ ꯃꯇꯦꯛ ꯈꯔ ꯀꯩꯅꯣ ꯇꯧꯔꯤꯔꯥ? ꯇꯁꯦꯡꯅ ꯑꯦꯀꯔ 35ꯁꯤ ꯅꯨꯃꯤꯠ ꯀꯌꯥꯅꯤ ꯆꯪꯅ ꯇꯧꯕꯖꯥꯠꯅꯣ? ꯃꯦꯟ ꯄꯥꯋꯔ ꯀꯌꯥ ꯌꯥꯝꯅ ꯆꯪꯕꯖꯥꯠꯅꯣ? ꯄꯨꯂꯤꯁ ꯄꯥꯔꯁꯅꯦꯜ ꯀꯌꯥ ꯌꯥꯝꯅ ꯆꯪꯉꯀꯥꯟꯗ ꯀꯩꯅꯣ ꯇꯧꯔꯤꯅꯣ? ꯑꯗꯨꯒ ꯑꯃꯨꯛ ꯑꯩꯈꯣꯏꯒꯤ ꯂꯧꯕꯨꯛ ꯇꯧꯅ ꯍꯥꯏꯇꯥꯔꯦ, ꯇꯝꯄꯥꯛꯇ ꯂꯩꯕ, ꯚꯦꯂꯤꯗ ꯂꯩꯕ ꯂꯧꯕꯨꯛ ꯇꯧꯅ, ꯂꯧꯕꯨꯛꯇ ꯂꯧ ꯈꯥꯎꯕꯗꯤ ꯃꯥꯒꯤ ꯄ꯭ꯂꯦꯟ ꯑꯦꯔꯤꯌꯥꯅꯤ, ꯇꯝꯄꯥꯛꯅꯤ, ꯚꯦꯂꯤꯅꯤ꯫ ꯑꯗꯨꯒꯤ ꯊꯥꯡꯒꯣꯜ ꯇꯧꯔꯒ ꯈꯥꯎꯒꯗꯣꯏꯅꯤ, ꯂꯧꯗꯨꯁꯨ ꯀꯩꯅꯣ ꯇꯧꯔꯤꯅꯤ꯫ ꯑꯗꯨꯒꯤ ꯃꯥꯒꯤ ꯆꯥꯡ ꯑꯃ ꯂꯩ꯫ ꯑꯗꯣ ꯍꯧꯖꯤꯛꯀꯤ ꯇꯧꯗꯣꯏꯁꯤꯗꯤ ꯆꯤꯡꯒꯤ ꯅꯥꯄꯣꯝꯁꯤꯡꯁꯤꯗ ꯂꯣꯏꯅꯃꯛ ꯂꯩꯇꯦꯝ ꯃꯥꯟꯅꯕ ꯅꯠꯇꯦ꯫ ꯈꯔ ꯃꯥꯟꯅꯕ ꯈꯔ ꯌꯥꯎꯅꯤ, ꯈꯔ ꯍꯥꯏꯒꯠꯀꯅꯤ, ꯈꯔ ꯉꯝꯒꯅꯤ, ꯀꯩꯅꯣ ꯇꯧꯅꯤ, ꯂꯣꯏꯅ ꯄꯣꯄꯤ ꯊꯥꯔꯤꯕ ꯃꯐꯝꯁꯤꯡ ꯑꯗꯨꯅꯤ꯫ ꯑꯗꯨꯗ ꯑꯍꯥꯟꯕꯗ ꯑꯇꯩ ꯂꯥꯛꯇ꯭ꯔꯤꯉꯩꯗ ꯑꯦꯀꯔ 35ꯁꯤ ꯄꯨꯂꯤꯁꯅ ꯂꯣꯏ ꯀꯩꯅꯣ ꯇꯧꯈ꯭ꯔꯦ ꯍꯥꯏꯗꯤ ꯆꯞ ꯆꯥꯕꯁꯨ ꯈꯪꯗꯦ, ꯑꯗꯨꯕꯨ ꯁꯤ ꯏꯆꯝ ꯆꯝꯕ ꯀꯃꯟ ꯁꯦꯟꯁꯅꯤ꯫ ꯀꯃꯟ ꯁꯦꯟꯁꯇ 35 ꯑꯦꯀꯔ, 35ꯁꯤ ꯂꯣꯏꯈ꯭ꯔꯦ ꯍꯥꯏꯁꯦ, ꯑꯗꯨ ꯃꯦꯟ ꯄꯥꯋꯔꯁꯤ ꯌꯥꯝ ꯆꯪ ꯇꯥꯏ꯫ ꯑꯗꯨꯒꯤ ꯃꯦꯟ ꯄꯥꯋꯔꯗꯨ ꯊꯥꯗꯔꯀꯥꯟꯗ ꯅꯣꯡꯃꯗ ꯃꯗꯨ ꯂꯣꯏꯈꯤꯕ꯭ꯔꯥ ꯍꯥꯏꯕ ꯋꯥꯍꯪꯗꯤ ꯑꯗꯨꯝ ꯃꯁꯤ ꯂꯩꯌꯦꯅ ꯈꯜꯂꯤ꯫ ꯑꯗꯨꯒ ꯑꯇꯣꯞꯄ ꯑꯃꯅ, ꯑꯩꯈꯣꯏꯅ ꯇꯧꯒꯗꯧꯔꯤꯕ ꯊꯕꯛꯁꯤ ꯊꯥꯗ꯭ꯔꯤꯉꯩꯗ, ꯄꯣꯄꯤ ꯄ꯭ꯂꯥꯟꯇꯦꯁꯟꯁꯤ ꯇꯧꯗ꯭ꯔꯤꯉꯩꯗ ꯇꯧꯍꯟꯗꯅꯕ ꯊꯕꯛꯇꯨꯔꯥ? ꯊꯥꯕꯁꯤ ꯊꯥꯉꯩ ꯊꯥꯍꯜꯂꯀꯥꯟꯗ, ꯂꯣꯛꯄ ꯂꯣꯏꯔꯀꯥꯟꯗ, ꯄꯣꯄꯤ ꯄ꯭ꯂꯥꯟꯇꯦꯁꯟ ꯊꯥꯔꯦ, ꯇꯧꯔꯦ, ꯃꯗꯨ ꯊꯥꯗꯅ ꯈꯣꯠꯇꯅ ꯇꯧꯔꯦ, ꯃꯄꯥꯟ ꯁꯥꯠꯂꯦ, ꯃꯍꯩ ꯌꯥꯜꯂꯀꯥꯟꯁꯤꯗ, ꯃꯍꯩꯗꯨ ꯀꯩꯅꯣ ꯇꯧꯔꯀꯥꯟꯗ, ꯃꯗꯨꯗꯒꯤ ꯃꯈꯣꯏꯅ ꯂꯧꯈꯠꯇꯣꯔꯤꯕ ꯉꯁꯥꯏꯒꯤ ꯃꯈꯣꯝ ꯃꯌꯥꯝꯗꯨ, ꯃꯥꯒꯤ ꯊꯣꯛꯍꯜꯂꯤꯕ ꯈꯦꯠꯂꯒ ꯕ꯭ꯂꯦꯗꯅ ꯂꯦꯜꯂꯝꯃꯒ, ꯃꯥꯏ ꯊꯥꯡ ꯑꯗꯨꯝ ꯑꯆꯧꯕ ꯑꯃꯅ, ꯕ꯭ꯂꯦꯗꯀꯨꯝꯕꯅꯤ ꯈꯪꯗꯦ ꯑꯃꯅ, ꯃꯣꯏ ꯂꯦꯜꯂꯝꯃꯒ, ꯑꯗꯩ ꯃꯈꯣꯝꯗꯣ ꯑꯃꯨꯛ ꯑꯣꯜꯇꯔꯅꯦꯠ ꯀꯩꯅꯣꯗ ꯑꯃꯨꯛ ꯀꯂꯦꯛꯁꯟ ꯇꯧꯔꯦ꯫ ꯑꯗꯨꯒꯤ ꯃꯌꯥꯝꯗꯨ ꯇꯧꯗ꯭ꯔꯤꯉꯩꯗ ꯇꯧꯕꯗꯨꯔꯥ? ꯑꯗꯨꯒ ꯍꯥꯏꯅꯕ ꯑꯃꯁꯨ ꯂꯩꯗꯨꯅꯤ ꯃꯌꯥꯝꯅ, ꯑꯗꯩ ꯄꯣꯄꯤ ꯄ꯭ꯂꯥꯟꯇꯦꯁꯟꯁꯤꯡ ꯌꯩꯈꯥꯏ ꯊꯨꯒꯥꯏꯕꯒꯤ ꯊꯕꯛꯁꯦ, ꯃꯥꯒꯤ ꯀꯩꯅꯣꯁꯤꯡꯁꯦ ꯀꯂꯦꯛꯁꯟ ꯂꯣꯏꯔꯕ ꯃꯇꯨꯡꯗ, ꯂꯣꯛꯄ ꯂꯣꯏꯔꯕ ꯃꯇꯨꯡꯗ ꯇꯧꯕꯒꯤ ꯋꯥꯔꯤ ꯃꯌꯥꯝ ꯑꯃ꯫ ꯑꯗꯣ ꯑꯣꯛꯇꯣꯕꯔ, ꯅꯕꯦꯝꯕꯔ ꯑꯁꯤ ꯀꯂꯦꯛꯁꯟ ꯃꯇꯝꯅꯤ, ꯃꯥꯒꯤ ꯍꯥꯔꯚꯦꯁꯇꯤꯡ꯫ ꯉꯁꯥꯏꯒꯤ ꯄꯣꯄꯤ ꯄ꯭ꯂꯥꯟꯇꯦꯁꯟꯒꯤ ꯃꯥꯒꯤ ꯇꯧꯔꯤꯕꯁꯤꯒꯤ ꯄꯣꯄꯤ ꯂꯣꯛꯄꯒꯤ ꯃꯇꯝꯅꯤ꯫ ꯁꯤ ꯂꯣꯏ ꯃꯌꯥꯝ ꯑꯗꯨꯝ ꯂꯣꯏ ꯍꯥꯟꯅꯗꯩ ꯈꯪꯅꯩ, ꯍꯥꯟꯅꯗꯩꯁꯨ ꯍꯥꯏꯅꯩ꯫ ꯍꯟꯗꯛꯁꯨ ꯑꯗꯨꯝ ꯃꯌꯥꯝ ꯑꯃ ꯁꯣꯁꯤꯌꯦꯜ ꯃꯦꯗꯤꯌꯥꯗ ꯀꯩꯗ, ꯑꯇꯩ ꯑꯇꯩ ꯀꯩꯅꯣꯁꯤꯡꯗ ꯑꯗꯨꯝ ꯍꯥꯏꯅꯗꯅ, ꯍꯧꯖꯤꯛ ꯄꯣꯄꯤ ꯄ꯭ꯂꯥꯟꯇꯦꯁꯟ ꯇꯧꯔꯤꯕ ꯄꯣꯄꯤ ꯂꯣꯛꯄ ꯃꯇꯝ ꯌꯧꯔꯛꯑꯦ, ꯑꯗꯨ ꯇꯧꯔꯛꯑꯦ, ꯑꯗꯒꯤ ꯁꯔꯀꯥꯔꯅ ꯀꯩꯗꯧꯔꯤ ꯈꯣꯠꯂꯤ, ꯉꯁꯥꯏꯒꯤ ꯍꯨꯏꯁꯜ ꯕ꯭ꯂꯣꯌꯔ ꯃꯌꯥꯝ ꯑꯃ, ꯑꯗꯨꯒ ꯂꯩꯕꯥꯛꯁꯤꯒꯤ ꯈꯟꯕ ꯃꯌꯥꯝ ꯑꯃꯅ, ꯃꯤꯆꯝ ꯃꯌꯥꯝ ꯑꯃꯅ ꯎꯖꯔꯛꯄ ꯃꯈꯣꯏꯒꯤ ꯐꯣꯇꯣꯒ꯭ꯔꯥꯐꯤ, ꯉꯁꯥꯏꯒꯤ ꯄꯣꯄꯤ ꯄ꯭ꯂꯥꯟꯇꯦꯁꯟꯒꯤ ꯃꯌꯥꯝ ꯑꯃ ꯎꯗꯅ ꯈꯣꯠꯇꯅ, ꯁꯤꯗ ꯐꯣꯇꯣꯗ ꯍꯥꯞꯇꯅ, ꯁꯣꯁꯤꯌꯦꯜ ꯃꯦꯗꯤꯌꯥꯗ ꯊꯥꯒꯠꯇꯅ, ꯁꯤ ꯈꯨꯗꯝ ꯑꯣꯏꯅ ꯍꯥꯏꯔꯀꯥꯟꯗ, ꯑꯁꯥꯟ ꯀꯁꯥꯔ ꯃꯁꯥꯃꯛꯅ ꯃꯥꯅ ꯎꯔꯛꯄ, ꯃꯥꯅ ꯈꯪꯕ, ꯃꯥꯅ ꯐꯪꯕ ꯐꯣꯇꯣ ꯃꯌꯥꯝ ꯑꯃ ꯊꯥꯒꯠꯇꯅ, ꯍꯟꯖꯟ ꯍꯟꯖꯟ ꯁꯣꯁꯤꯌꯦꯜ ꯃꯦꯗꯤꯌꯥꯗ ꯁꯤꯌꯥꯔ ꯇꯧꯗꯅ ꯌꯥꯝ ꯍꯥꯏꯈꯤ ꯃꯃꯥꯡꯗ꯫ ꯑꯗꯣ ꯍꯧꯖꯤꯛꯀꯤ ꯑꯣꯛꯇꯣꯕꯔ, ꯅꯕꯦꯝꯕꯔꯁꯤ ꯌꯧꯗ꯭ꯔꯤꯉꯩ ꯃꯃꯥꯡꯗ ꯃꯗꯨ ꯃꯥꯡꯍꯟ ꯇꯥꯛꯍꯟꯕꯒꯤ ꯊꯕꯛ ꯄꯥꯏꯈꯠꯇ꯭ꯔꯤ ꯀꯔꯤꯒꯤꯅꯣ? ꯑꯗꯨ ꯑꯣꯏꯇꯥꯔꯒꯗꯤ ꯃꯤꯌꯥꯝꯅ ꯆꯤꯡꯅꯔꯤꯕ ꯂꯣꯛꯄ ꯂꯣꯏꯈ꯭ꯔꯀꯥꯟꯗ ꯇꯧꯔꯤꯔꯥ ꯍꯥꯏꯕꯒꯤ ꯋꯥꯍꯪꯁꯤ ꯑꯗꯨꯝ ꯁꯤꯒꯤ ꯆꯤꯡꯅꯕꯁꯤ ꯂꯩꯌꯦꯕ꯫ ꯁꯤꯒꯤ ꯆꯤꯡꯅꯕꯁꯤ ꯂꯩꯕꯅꯤꯅ, ꯐꯅ ꯌꯥꯝꯅ ꯅꯥꯞꯅ ꯅꯠꯇ꯭ꯔꯒ ꯄꯨꯂꯤꯁ ꯗꯤꯄꯥꯔꯠꯃꯦꯟꯅ ꯀꯩꯅ ꯃꯁꯤ ꯇꯧꯋꯦ ꯍꯥꯏꯔꯒꯁꯨ ꯃꯤꯌꯥꯝꯗ ꯑꯗꯨꯝ ꯆꯤꯡꯅꯕꯒꯤ, ꯊꯥꯖꯗꯕꯒꯤ ꯋꯥꯐꯝꯗꯤ ꯑꯗꯨꯝ ꯂꯩ꯫ ꯑꯗꯨꯒ ꯉꯁꯥꯏ ꯑꯗꯨꯝ ꯃꯅꯤꯄꯨꯔꯒꯤ ꯂꯩꯔꯤꯕ ꯏꯔꯥꯡꯁꯤ ꯊꯣꯛꯏꯕ ꯏꯔꯥꯡꯁꯤ, ꯄꯣꯄꯤ ꯄ꯭ꯂꯥꯟꯇꯦꯁꯟꯁꯤꯁꯨ ꯑꯆꯧꯕ ꯃꯁꯤꯒꯤ ꯏꯔꯥꯡꯁꯤꯒ ꯃꯔꯤ ꯂꯩꯅꯕ ꯃꯔꯝ ꯃꯌꯥꯝꯒꯤ ꯃꯅꯨꯡꯗ ꯈ꯭ꯋꯥꯏꯗꯒꯤ ꯆꯥꯎꯕ ꯃꯔꯝ ꯑꯃꯅꯤ ꯍꯥꯏꯕꯁꯤꯗꯤ, ꯁꯤꯗꯤ ꯂꯥꯜꯂꯔꯣꯏꯗꯕ ꯋꯥꯐꯝꯅꯦꯕ꯫ ꯑꯇꯣꯞ ꯑꯇꯣꯞꯄ ꯃꯔꯝ ꯃꯌꯥꯝ ꯑꯃ ꯃꯦ 23ꯗꯒꯤ ꯊꯣꯛꯂꯛꯏꯕ, ꯃꯦ 3, 2023ꯒꯤ ꯃꯦ 3ꯗꯒꯤ ꯊꯣꯛꯂꯛꯏꯕ ꯏꯔꯥꯡꯁꯤꯗ ꯑꯇꯣꯞ ꯑꯇꯣꯞꯄ ꯃꯔꯝ ꯃꯌꯥꯝ ꯑꯃ ꯂꯩ꯫ ꯃꯔꯝꯁꯤꯡꯗꯨꯒꯤ ꯃꯔꯛꯇ ꯄꯣꯄꯤ ꯄ꯭ꯂꯥꯟꯇꯦꯁꯟꯁꯤꯁꯨ ꯑꯃ ꯑꯣꯏꯗꯕꯗꯤ ꯅꯠꯇꯦ꯫ ꯑꯗꯨꯅ ꯁꯤꯗꯩꯁꯤꯗ ꯂꯥꯛꯏꯁꯦ, ꯃꯁꯥꯅ ꯄꯣꯄꯤ ꯄ꯭ꯂꯥꯟꯇꯦꯁꯟꯁꯦ ꯇꯧꯕ ꯇꯥꯔꯒꯗꯤ, ꯑꯥꯏꯟꯅꯁꯨ ꯌꯥꯗꯕ ꯄꯣꯄꯤ ꯄ꯭ꯂꯥꯟꯇꯦꯁꯟꯁꯦ ꯇꯧ ꯇꯥꯔꯒꯗꯤ, ꯃꯁꯤꯗꯒꯤ ꯊꯣꯛꯂꯛꯏꯕ ꯄ꯭ꯔꯗꯛꯁꯟꯗꯨ ꯉꯁꯥꯏꯒꯤ ꯃꯅꯤꯄꯨꯔꯒꯤ ꯃꯄꯥꯟꯗ ꯊꯥꯗꯣꯛꯀꯗꯣꯏꯅꯤ, ꯏꯟꯇꯔꯅꯦꯁꯅꯦꯜꯂꯤ ꯆꯠꯈꯤꯗꯣꯏꯅꯤ꯫ ꯑꯗꯨꯅ ꯃꯥꯒꯤ ꯏꯟꯇꯔꯅꯦꯁꯅꯦꯜ ꯗ꯭ꯔꯒ ꯀꯥꯔꯇꯦꯜ ꯃꯌꯥꯝ ꯑꯃꯒ ꯃꯔꯤ ꯂꯩꯅꯩ꯫ ꯁꯤꯗꯤ ꯃꯁꯥꯅ ꯑꯗꯨꯝ ꯂꯣꯖꯤꯛꯅ ꯑꯗꯨꯝ ꯄꯨꯖꯔꯛꯑꯕ ꯋꯥꯅꯦꯕ꯫ ꯏꯟꯇꯔꯅꯦꯁꯅꯦꯜ ꯀꯥꯔꯇꯦꯜꯁꯤꯡꯗꯨꯒꯤ ꯃꯣꯏꯒꯤ ꯏꯟꯚꯦꯁꯃꯦꯟ, ꯃꯈꯣꯏꯒꯤ ꯈ꯭ꯋꯥꯏꯗꯒꯤ ꯐꯕ, ꯃꯈꯣꯏꯅ ꯂꯧꯒꯗꯧꯔꯤꯕ ꯄꯣꯠ ꯃꯌꯥꯝ ꯑꯗꯣ ꯃꯈꯣꯏꯅ ꯑꯗꯨꯝ ꯏꯟꯚꯦꯁ ꯇꯧꯗꯣꯏꯅꯤ, ꯃꯗꯨꯗ ꯁꯦꯜ ꯊꯥꯗꯗꯣꯏꯅꯤ, ꯃꯗꯨ ꯊꯥꯍꯟꯗꯣꯏꯅꯤ, ꯃꯗꯨꯗꯩ ꯂꯣꯛꯄꯗꯨ ꯃꯣꯏꯅ ꯑꯗꯨꯝ ꯂꯧꯗꯣꯏꯅꯤ꯫ ꯃꯗꯨꯅ ꯏꯟꯇꯔꯅꯦꯁꯅꯦꯜ ꯀꯥꯔꯇꯦꯜꯒꯤ ꯑꯆꯧꯕ ꯀꯩꯅꯣ ꯑꯃ ꯆꯝꯅꯩ ꯍꯥꯏꯕꯗꯤ ꯃꯁꯥꯅ ꯑꯗꯨꯝ ꯍꯥꯏ꯫ ꯑꯗꯨꯅꯅꯤ ꯑꯩꯈꯣꯏꯅ ꯍꯧꯒꯠꯂꯛꯄ ꯃꯇꯝꯗ, ꯉꯜꯂꯤꯉꯩ ꯃꯇꯝꯗꯒꯤ ꯑꯩ ꯏꯁꯥꯃꯛꯅꯁꯨ ꯍꯟꯖꯟ ꯍꯟꯖꯟ ꯗꯤꯁꯀꯁꯟꯁꯤꯡꯗ, ꯑꯗꯨꯒ ꯑꯩꯅ ꯏꯕꯗꯁꯨ ꯀꯩꯁꯨ ꯑꯗꯨꯝ ꯍꯥꯏꯗꯅ ꯂꯥꯛꯏꯕ ꯄꯣꯠ꯫ ꯑꯗꯨꯅ ꯋꯥꯔ ꯑꯣꯟ ꯗ꯭ꯔꯒ ꯑꯣꯏꯔꯦ, ꯑꯃꯕꯨ ꯑꯣꯏꯔꯦ, ꯆꯠꯊꯕ ꯃꯇꯝꯗ ꯃꯗꯨ ꯋꯤꯠ ꯑꯦ ꯄꯣꯂꯤꯁꯤ, ꯁ꯭ꯇ꯭ꯔꯦꯇꯦꯖꯤ ꯌꯥꯎꯅ ꯆꯠꯊꯗꯅ ꯉꯥꯏꯍꯥꯛꯀꯤ ꯑꯩꯈꯣꯏꯒꯤ ꯈꯪꯂꯥꯛ ꯈꯪꯖꯤꯟꯗ, ꯑꯗꯒꯤ ꯉꯁꯥꯏꯒꯤ ꯑꯩꯈꯣꯏꯒꯤ ꯀꯩ ꯍꯥꯏꯇꯥꯔꯦ, ꯆꯤꯟꯗ ꯊꯣꯛꯂꯛꯄ ꯈꯔ ꯄꯪꯉꯥꯡ ꯉꯥꯡꯕ, ꯑꯗꯒꯤ ꯉꯥꯏꯍꯥꯛꯀꯤ ꯃꯦꯗꯤꯌꯥꯗ ꯀꯣꯚꯔꯦꯖ ꯇꯧꯅꯅꯕꯒꯤ, ꯉꯥꯏꯍꯥꯛ ꯌꯥꯅꯅꯕꯒꯤ ꯄꯣꯄꯤ ꯄ꯭ꯂꯥꯟꯇꯦꯁꯟ ꯈꯔ ꯌꯥꯟꯊꯠꯄ, ꯑꯗꯨ ꯇꯧꯕꯗꯨꯅ ꯌꯥꯔꯣꯏ꯫ ꯍꯧꯖꯤꯛ ꯊꯥꯔꯤꯕ, ꯍꯧꯖꯤꯛ ꯂꯣꯛꯏꯕ, ꯌꯥꯟꯊꯠꯂꯤꯕ ꯃꯌꯥꯝꯁꯦ ꯍꯧꯕꯗꯒꯤ ꯀꯃꯥꯏꯅ ꯈꯪꯉꯣꯏꯗꯣꯏꯅꯣ? ꯍꯧꯖꯤꯛꯄꯣ ꯗ꯭ꯔꯣꯟꯁꯤꯡ ꯇꯧꯔꯒ ꯁꯔꯚꯦ ꯇꯧꯕꯗ ꯃꯤꯆꯝ ꯃꯌꯥꯝ ꯑꯃꯅ ꯊꯥꯔꯦ, ꯁꯤ ꯂꯣꯏ ꯈꯪꯅꯔꯛꯏꯗꯅ, ꯄꯣꯄꯤ ꯄ꯭ꯂꯥꯟꯇꯦꯁꯟꯒꯤ ꯇꯧꯔꯤꯕ ꯃꯌꯥꯝꯁꯦ꯫ ꯑꯗꯨ ꯑꯣꯏꯇꯥꯔꯒꯗꯤ ꯀꯃꯥꯏꯅ ꯇꯧꯅ ꯇꯧꯔꯤꯅꯣ? ꯃꯗꯨ ꯃꯇꯝ ꯆꯥꯅ ꯊꯥꯗꯕꯤꯗ ꯎ ꯌꯥꯟꯊꯠꯄꯗꯒꯤ ꯍꯧꯔꯀꯥꯟꯗ ꯂꯣꯏꯅꯃꯛ ꯑꯗꯨ ꯌꯦꯡꯁꯤꯜꯂꯛꯀꯗꯕꯅꯦꯕ꯫ ꯑꯗꯨꯅ ꯁꯤꯗꯩꯁꯤꯗ ꯆꯦꯟꯅꯔꯤꯕ ꯃꯌꯥꯝ ꯑꯃ, ꯐꯣꯔꯦꯁ ꯗꯤꯄꯥꯔꯠꯃꯦꯟꯒꯤ ꯑꯣꯐꯤꯁꯤꯌꯦꯜꯁꯤꯡ ꯀꯩꯗꯧ ꯂꯩ, ꯑꯗꯨꯒ ꯀꯟꯁꯔꯟ ꯑꯦꯔꯤꯌꯥꯁꯤꯡꯗꯨꯒꯤ SDCꯁꯤꯡ ꯀꯩꯗꯧ ꯂꯩ, ꯅꯠꯇ꯭ꯔꯒꯅ ꯗꯤꯁꯇ꯭ꯔꯤꯛꯀꯤ ꯑꯦꯗꯃꯤꯅꯤꯁꯇ꯭ꯔꯦꯁꯟ, ꯃꯥꯒꯤ ꯂꯣꯀꯦꯜ ꯕꯣꯗꯤꯁꯤꯡ ꯀꯩꯗꯧ ꯂꯩ, ꯑꯗꯨꯒ ꯈꯨꯂꯥꯛꯄꯁꯤꯡ ꯂꯣꯏ, ꯈꯨꯟ ꯈꯨꯟꯗꯨꯒꯤ ꯈꯨꯂꯥꯛꯄꯁꯤꯡꯗ ꯂꯣꯏ ꯆꯞꯈꯠꯄꯗ ꯀꯩꯗꯧꯕꯩ ꯊꯣꯛꯑꯣꯏꯗꯣꯏꯅꯣ? ꯔꯦꯁꯄꯣꯟꯁꯤꯕꯤꯂꯤꯇꯤ ꯐꯤꯛꯁ ꯇꯧꯁꯦꯕ꯫ ꯍꯧꯖꯤꯛꯀꯤ ꯍꯥꯏꯔꯤꯕ ꯈꯨꯟꯁꯤꯡꯁꯤꯗ ꯂꯩꯔꯤꯕ ꯈꯨꯂꯥꯛꯄꯁꯤꯡꯗꯣ, ꯃꯥꯒꯤ ꯆꯤꯞꯁꯤꯡꯗꯣ ꯀꯩꯗꯧ ꯂꯩꯒꯦꯕ? ꯆꯤꯞꯁꯤꯡꯗꯣ, ꯆꯤꯞꯁꯤꯡꯒꯤ ꯅꯣꯂꯦꯖ ꯌꯥꯎꯗꯅ ꯀꯃꯥꯏꯅ ꯇꯧꯅ ꯆꯠꯅꯔꯤꯕ ꯄꯣꯄꯤ ꯊꯥꯔꯤꯕ ꯃꯐꯝꯁꯤꯡ ꯑꯁꯤ ꯉꯁꯥꯏꯒꯤ ꯍꯧꯖꯤꯛ ꯌꯥꯝ ꯀꯟꯅ ꯏꯔꯥꯡꯁꯤꯗ ꯆꯦꯟꯅꯔꯤꯕ ꯀꯨꯀꯤ ꯖꯣꯃꯤꯁꯤꯡꯒꯤ ꯑꯦꯔꯤꯌꯥꯅ ꯃꯄꯨꯡ ꯑꯣꯏꯕ ꯑꯦꯔꯤꯌꯥꯅꯤ ꯍꯥꯏꯔꯦ꯫ ꯑꯗꯨꯒ ꯑꯃꯨꯛ ꯍꯧꯖꯤꯛ ꯊꯣꯛꯂꯛꯏꯕꯁꯤꯅ ꯖꯦꯂꯤꯌꯥꯡꯔꯣꯡꯁꯤꯡꯒꯤ ꯃꯐꯝ ꯑꯌꯥꯝꯕ, ꯉꯁꯥꯏꯒꯤ ꯖꯦꯂꯤꯌꯥꯡꯔꯣꯡꯁꯤꯡꯅ ꯈꯨꯟꯗꯥꯕ ꯃꯐꯝꯁꯤꯡ ꯑꯁꯤꯗ ꯂꯥꯛꯁꯜꯂꯀꯥꯟꯗ, ꯍꯥꯏꯖꯤꯜꯂꯛꯑꯀꯥꯟꯗ ꯀꯨꯀꯤ ꯖꯣꯃꯤꯁꯤꯡꯁꯤꯅ ꯊꯥꯔꯝꯕꯅꯤ ꯍꯥꯏꯕ ꯁꯤꯒꯤ ꯋꯥꯈꯣꯡꯒꯤ ꯀꯔꯤꯒꯤ ꯃꯌꯥꯝ ꯑꯃ, ꯃꯅꯤꯡꯂꯣꯝꯒꯤ, ꯑꯩꯈꯣꯏ ꯀꯥꯡꯆꯨꯞꯂꯣꯝꯒꯤ ꯑꯁꯣꯝꯒꯤ ꯃꯌꯥꯝ ꯑꯃ ꯇꯛꯈꯥꯏꯔꯛꯄ꯫ ꯑꯗꯨ ꯊꯣꯛꯂꯛꯏꯕ ꯄꯣꯠꯇꯤ ꯀꯥꯡꯆꯨꯞꯂꯣꯝꯒꯤ ꯀꯔꯤꯒꯤ ꯃꯌꯥꯝꯁꯤ ꯖꯦꯂꯤꯌꯥꯡꯔꯣꯡꯒꯤ ꯀꯥꯡꯕꯨꯅ, ꯈꯨꯠꯂꯥꯏ ꯄꯥꯏꯕ ꯀꯥꯡꯕꯨꯁꯤꯅ, ꯖꯦꯂꯤꯌꯥꯡꯔꯣꯡ ꯌꯨꯅꯥꯏꯇꯦꯗ ꯐ꯭ꯔꯟꯠꯀꯤ ꯀꯥꯡꯕꯨꯅ ꯃꯁꯤ ꯂꯣꯏꯅꯃꯛ ꯃꯥꯡꯍꯟ ꯇꯥꯛꯍꯟꯈ꯭ꯔꯦ ꯍꯥꯏꯕꯒꯤ ꯄꯥꯎ ꯑꯃ ꯂꯩ꯫ ꯑꯗꯨꯒ ꯑꯃꯨꯛ ꯍꯧꯖꯤꯛ ꯄꯨꯂꯤꯁꯅ ꯃꯥꯡꯍꯟ ꯇꯥꯛꯍꯟꯈ꯭ꯔꯦ ꯍꯥꯏꯔꯤꯕ 35 ꯑꯦꯀꯔꯁꯤꯒ ꯀꯃꯥꯏꯅ ꯇꯧꯕꯖꯥꯠꯅꯣ ꯃꯁꯤꯒꯤ ꯀꯩꯅꯣꯁꯤ? ꯉꯁꯥꯏꯒꯤ ꯃꯐꯝꯁꯤꯗꯤ ꯀꯃꯥꯏꯅ ꯇꯧꯏ? ꯖꯦꯂꯤꯌꯥꯡꯔꯣꯡ ꯌꯨꯅꯥꯏꯇꯦꯗ ꯐ꯭ꯔꯟꯠꯅ ꯃꯥꯡꯍꯟ ꯇꯥꯛꯍꯟꯈ꯭ꯔꯤꯕ ꯄꯣꯄꯤ ꯄ꯭ꯂꯥꯟꯇꯦꯁꯟ ꯃꯐꯝꯗꯨꯒ ꯄꯨꯂꯤꯁꯅ ꯍꯧꯖꯤꯛ ꯍꯥꯏꯔꯛꯏꯕ ꯑꯦꯀꯔ 35ꯒꯤ ꯃꯐꯝꯁꯤꯒ ꯑꯅꯤꯁꯤ ꯆꯞ ꯃꯥꯟꯅꯔꯤꯔꯥ ꯃꯥꯟꯅꯗ꯭ꯔꯤꯔꯥ? ꯑꯗꯨꯗꯤ ꯀꯅꯥꯅ ꯇꯁꯦꯡꯅ ꯗꯦꯁꯇ꯭ꯔꯣꯏ ꯇꯧꯕꯒꯤ, ꯄ꯭ꯂꯥꯟꯇꯦꯁꯟꯁꯤꯡ ꯃꯥꯡꯍꯟꯕꯒꯤ ꯊꯕꯛꯁꯤ ꯀꯅꯥꯅ ꯇꯧꯔꯤꯅꯣ? ꯖꯦꯂꯤꯌꯥꯡꯔꯣꯡ ꯌꯨꯅꯥꯏꯇꯦꯗ ꯐ꯭ꯔꯟꯠꯅ ꯇꯧꯈꯤꯕꯗꯨ ꯄꯨꯂꯤꯁꯅ ꯑꯃꯨꯛ ꯆꯪꯁꯤꯜꯂꯒ ꯇꯧꯔꯤꯔꯥ? ꯅꯠꯇ꯭ꯔꯀꯥꯟꯗ ꯏꯅꯧ ꯅꯧꯕ ꯃꯐꯝ ꯈꯔ ꯑꯃꯃꯨꯛ ꯄꯨꯂꯤꯁꯅ ꯇꯧꯔꯤꯔꯥ? ꯖꯦꯂꯤꯌꯥꯡꯔꯣꯡ ꯌꯨꯅꯥꯏꯇꯦꯗ ꯐ꯭ꯔꯟꯠꯅ ꯃꯥꯡꯍꯟꯈ꯭ꯔꯕ ꯃꯐꯝꯁꯤꯡ ꯑꯗꯨ ꯄꯨꯂꯤꯁꯅ ꯑꯃꯨꯛ ꯆꯪꯉꯒ ꯇꯧꯏ ꯍꯥꯏꯔꯒꯗꯤ ꯑꯗꯨꯒꯤ ꯑꯥꯔꯊꯅ ꯀꯩꯅꯣ? ꯑꯗꯨꯒꯤ ꯋꯥꯍꯟꯊꯣꯛꯅ ꯀꯔꯤꯅꯣ? ꯀꯣꯏꯁꯟꯁꯤ ꯃꯈꯜ ꯃꯈꯜ ꯊꯣꯛꯂꯛꯏ꯫ ꯍꯥꯏꯔꯤꯕ ꯀꯣꯏꯁꯟ ꯃꯈꯜ ꯃꯈꯜ ꯍꯪꯕꯁꯤꯗ ꯃꯈꯣꯏ ꯇꯥꯅꯤꯡꯉꯝꯗꯕꯗꯤ ꯌꯥꯏ, ꯁꯥꯎꯅꯤꯡꯉꯝꯕꯁꯨ ꯌꯥꯏ, ꯀꯔꯤ ꯊꯣꯛꯑꯦꯅ ꯉꯥꯡꯖꯔꯤꯅꯣ ꯀꯥꯏꯅ ꯍꯥꯏꯕꯁꯨ ꯌꯥꯏ, ꯑꯩꯕꯨꯁꯨ ꯌꯥꯝ ꯊꯤꯅ ꯉꯥꯡꯉꯝꯕꯁꯨ ꯌꯥꯏ, ꯀꯩꯅꯣ ꯇꯧꯔꯝꯕꯁꯨ ꯌꯥꯏ꯫ ꯁꯤꯒꯤ ꯋꯥꯍꯪ ꯃꯌꯥꯝꯁꯦ ꯍꯪꯕꯒꯤ꯫ ꯑꯗꯨꯕꯨ ꯁꯤꯗꯤ ꯀꯃꯟ ꯁꯦꯟꯁꯅꯤ ꯍꯥꯏꯇꯥꯔꯦ꯫ ꯏꯆꯝ ꯄꯕ꯭ꯂꯤꯛ ꯃꯤꯌꯥꯝꯅ ꯍꯪꯐꯝ ꯊꯣꯛꯄ꯫ ꯑꯗꯨꯅ ꯂꯨꯔꯛꯏꯕ ꯄꯣꯠꯇꯤ ꯉꯁꯥꯏꯒꯤ ꯂꯦꯟꯁꯤꯡꯒꯤ ꯀꯟꯇ꯭ꯔꯣꯜꯁꯦ ꯍꯧꯖꯤꯛꯀꯤ ꯍꯥꯏꯔꯤꯕ ꯀꯨꯀꯤ ꯖꯣꯃꯤ, ꯃꯄꯨꯡ ꯏꯟꯅ ꯀꯨꯀꯤ ꯖꯣꯃꯤ ꯑꯦꯔꯤꯌꯥꯁꯤꯡ, ꯊꯥꯡꯖꯤꯡꯕꯨ ꯍꯥꯏꯔꯣ, ꯑꯃꯕꯨ ꯍꯥꯏꯔꯣ, ꯇꯧꯔꯤꯕꯁꯤꯡꯁꯤꯗ ꯃꯈꯣꯏꯒꯤ ꯃꯇꯨꯡ ꯏꯟꯅꯗꯤ ꯈꯨꯜꯂꯥꯛꯄꯒꯤ ꯃꯈꯥꯗ ꯂꯣꯏ ꯂꯝ ꯂꯩꯔꯤꯕꯅꯦꯕ ꯀꯟꯇ꯭ꯔꯣꯜꯁꯦ꯫ ꯃꯣꯏꯒꯤ ꯆꯤꯞꯁꯤꯡꯗꯨꯒꯤ ꯍꯥꯏꯇꯥꯔꯦ꯫ ꯆꯤꯞ, ꯆꯤꯞ ꯑꯅ ꯃꯣꯏꯅ ꯍꯥꯏꯔꯤꯕ ꯆꯤꯞꯁꯤꯡꯗꯨꯒꯤ ꯃꯈꯥꯗ꯫ ꯆꯤꯞꯀꯤ ꯅꯣꯂꯦꯖ ꯌꯥꯎꯗꯅ ꯀꯅꯥꯝꯇꯅ ꯊꯕꯛ ꯇꯧꯕ ꯌꯥꯗꯦꯕ ꯃꯈꯣꯏꯒꯤ ꯑꯦꯔꯤꯌꯥ꯫ ꯑꯗꯨ ꯑꯣꯏꯇꯥꯔꯒꯗꯤ ꯍꯥꯏꯔꯤꯕ ꯆꯤꯞꯁꯤꯡꯗꯨ ꯂꯣꯏ ꯀꯧꯈꯠꯂꯀꯥꯟꯗ ꯆꯤꯞꯁꯤꯡꯗꯨꯗ ꯔꯦꯁꯄꯣꯟꯁꯤꯕꯤꯂꯤꯇꯤ ꯐꯤꯛꯁ ꯇꯧꯕ ꯃꯇꯝꯗ ꯀꯅꯥ ꯆꯦꯟꯒꯗꯧꯔꯤꯒꯦ? ꯀꯅꯥ ꯃꯈꯥ ꯇꯥ? ꯑꯗꯨꯅ ꯁꯤ ꯔꯦꯁꯄꯣꯟꯁꯤꯕꯤꯂꯤꯇꯤ ꯐꯤꯛꯁ ꯇꯧꯔꯀꯥꯟꯗ ꯃꯥꯒꯤ ꯄꯤꯐꯝ ꯊꯣꯛꯄ ꯅꯪꯒꯤ ꯑꯦꯔꯤꯌꯥꯗ, ꯆꯤꯞꯇꯨꯒꯤ ꯑꯦꯔꯤꯌꯥꯗ ꯅꯠꯇ꯭ꯔꯒ ASDCꯒꯤ ꯑꯦꯔꯤꯌꯥꯗ ꯅꯠꯇ꯭ꯔꯒ ꯐꯣꯔꯦꯁꯀꯤ ꯃꯥꯒꯤ ꯁꯥꯔꯀꯜ ꯑꯣꯐꯤꯁꯥꯔꯁꯤꯡꯒꯤ, ꯐꯣꯔꯦꯁꯀꯤ ꯃꯥꯒꯤ ꯔꯦꯟꯖ ꯑꯣꯐꯤꯁꯥꯔꯁꯤꯡꯒꯤ, ꯅꯠꯇ꯭ꯔꯒ ꯑꯩꯈꯣꯏꯒꯤ ꯀꯟꯖꯥꯔꯚꯦꯇꯔꯒꯤ ꯃꯥꯒꯤ ꯗꯤꯁꯇ꯭ꯔꯤꯛ, ꯑꯩꯈꯣꯏꯒꯤ ꯀꯟꯖꯥꯔꯚꯦꯇꯔ ꯃꯌꯥꯝ ꯑꯃ ꯂꯩꯔꯤ, ꯗꯤꯁꯇ꯭ꯔꯤꯛꯁꯤꯡꯒꯤ ꯀꯟꯁꯔꯟꯒꯤ ꯁꯥꯔꯀꯜ, ꯐꯣꯔꯦꯁꯀꯤ ꯁꯥꯔꯀꯜ ꯇꯣꯉꯥꯟ ꯇꯣꯉꯥꯟꯕ ꯃꯌꯥꯝ ꯂꯩꯔꯤ꯫ ꯁꯤꯒꯤ ꯃꯌꯥꯝ, SDCꯁꯤꯡꯒꯤ, SDOꯁꯤꯡꯒꯤ, ꯏꯚꯟ ꯀꯟꯁꯔꯟ ꯗꯤꯁꯇ꯭ꯔꯤꯛ ꯑꯣꯐꯤꯁꯥꯔ, DCꯁꯤꯡꯒꯤ, ꯁꯤꯒꯤ ꯃꯌꯥꯝꯁꯤꯗ ꯔꯦꯁꯄꯣꯟꯁꯤꯕꯤꯂꯤꯇꯤꯗꯨ ꯐꯤꯛꯁ ꯇꯧꯔꯀꯥꯟꯗ ꯃꯇꯝꯗꯨꯗ ꯁꯤꯒꯤ ꯄꯣꯄꯤ ꯄ꯭ꯂꯥꯟꯇꯦꯁꯟꯒꯤ ꯊꯕꯛꯁꯦ ꯊꯤꯡꯕ ꯉꯝꯅꯦꯕ꯫ ꯑꯗꯨꯅ ꯁꯤ ꯔꯦꯁꯄꯣꯟꯁꯤꯕꯤꯂꯤꯇꯤ ꯐꯤꯛꯁ ꯇꯧꯗ꯭ꯔꯕ, ꯍꯦꯛ ꯊꯥꯕ ꯍꯧꯕꯗꯒꯤ, ꯊꯥꯕ ꯍꯧꯗ꯭ꯔꯤꯉꯩꯗꯒꯤ ꯎꯃꯪ ꯀꯣꯛꯊꯣꯛꯄ ꯍꯧꯕ ꯃꯇꯝ ꯑꯗꯨꯗꯒꯤ ꯊꯕꯛꯁꯤ ꯇꯧꯒꯗꯕꯅꯦ꯫ ꯑꯗꯨ ꯅꯠꯇ꯭ꯔꯒꯗꯤ ꯁꯤꯒꯤ ꯃꯌꯥꯝꯁꯤ ꯂꯣꯏꯅꯃꯛ ꯃꯊꯪ ꯃꯊꯪ ꯆꯦꯟ ꯔꯤꯌꯦꯛꯁꯟꯅꯦꯕ꯫ ꯎꯃꯪ ꯀꯣꯛꯊꯣꯛꯑꯅꯤ, ꯑꯗꯨꯗꯒꯤ ꯎꯃꯪꯗꯨ ꯀꯣꯛꯊꯣꯛꯑꯅꯤ, ꯃꯩ ꯊꯥꯗꯣꯛꯑꯅꯤ, ꯑꯗꯨꯗꯒꯤ ꯊꯨꯝ ꯃꯌꯥꯝ ꯑꯃ ꯆꯥꯏꯁꯤꯜꯂꯅꯤ, ꯑꯗꯨꯅ ꯁꯣꯏꯜꯁꯦ ꯃꯥꯡꯍꯜꯂꯅꯤ, ꯑꯗꯨꯗꯒꯤ ꯁꯣꯏꯜꯁꯦ ꯃꯈꯥ ꯇꯥꯅ ꯑꯃꯨꯛ ꯁꯤꯖꯤꯟꯅꯕ ꯌꯥꯔꯔꯣꯏ, ꯑꯗꯨꯗꯒꯤ ꯆꯦꯟꯊꯔꯛꯄ ꯏꯁꯤꯡ ꯃꯌꯥꯝꯗꯨꯅ ꯂꯣꯛꯇ ꯂꯥꯛꯑꯅꯤ, ꯂꯣꯛꯇꯒꯤ ꯂꯥꯛꯑꯅꯤ ꯏꯁꯤꯡ ꯃꯌꯥꯝꯗꯣ, ꯑꯗꯨꯅ ꯑꯩꯈꯣꯏꯒꯤ ꯏꯟꯚꯥꯏꯔꯟꯃꯦꯟꯁꯤꯗ ꯑꯩꯈꯣꯏꯒꯤ ꯊꯛꯏꯕ ꯆꯥꯔꯤꯕ ꯏꯁꯤꯡꯁꯤꯡꯁꯤꯗꯁꯨ ꯂꯣꯏꯅꯃꯛ ꯄꯣꯂꯨꯇꯦꯠ ꯑꯣꯏꯍꯜꯂꯛꯄ, ꯑꯗꯒꯤ ꯎꯃꯪꯁꯨ ꯀꯣꯛꯊꯣꯔꯛꯄ, ꯑꯗꯨꯅ ꯃꯥꯒꯤ ꯑꯁꯥꯕꯒꯤ, ꯑꯩꯈꯣꯏꯒꯤ ꯁꯥꯕꯒꯤ ꯆꯥꯡ ꯀꯔꯤ ꯀꯔꯤ ꯂꯣꯏꯅꯃꯛ ꯍꯥꯟꯅꯗꯤ ꯑꯩꯈꯣꯏꯒꯤ ꯂꯩꯔꯤꯕ ꯏꯟꯚꯥꯏꯔꯟꯃꯦꯟ, ꯏꯁꯤꯡ ꯅꯨꯡꯁꯤꯠꯀꯤ ꯈꯜ ꯑꯁꯦ ꯉꯁꯥꯏꯒꯤ ꯎꯃꯪ ꯋꯥꯃꯪ ꯃꯌꯥꯝꯁꯤꯅ ꯇꯥꯔꯛꯏꯕ ꯅꯣꯡꯁꯤꯡꯁꯨ ꯆꯨꯞꯁꯤꯟꯒꯅꯤ ꯃꯥꯒꯤ, ꯑꯗꯒꯤ ꯀꯩꯅꯣ ꯇꯧꯅꯤ꯫ ꯑꯗꯨꯒ ꯁꯤꯒꯤ ꯁꯥꯏꯀꯜ ꯑꯃꯗ ꯂꯣꯏꯅ ꯆꯠꯂꯀꯥꯟꯗ ꯑꯩꯈꯣꯏꯒꯤ ꯏꯁꯤꯡ ꯅꯨꯡꯁꯤꯠꯀꯤ ꯐꯤꯕꯝ ꯑꯁꯦ ꯈꯜ ꯑꯃ ꯉꯥꯛꯑ ꯂꯥꯛꯑꯝꯕꯗꯣ ꯍꯧꯖꯤꯛꯇꯤ ꯂꯣꯏ ꯄꯨꯡꯀꯣꯛ ꯀꯣꯛꯑꯦ꯫ ꯑꯩꯈꯣꯏꯅ ꯎꯔꯤꯕ ꯄꯤꯛꯆꯔ ꯃꯌꯥꯝ ꯑꯃ, ꯚꯤꯗꯤꯑꯣ ꯃꯌꯥꯝ ꯑꯃ ꯍꯧꯖꯤꯛ ꯎꯔꯤꯁꯤꯅꯤ, ꯆꯤꯡꯃꯥꯏ ꯃꯌꯥꯝ ꯑꯃ ꯄꯨꯡꯀꯣꯛ ꯀꯣꯛꯑꯕ꯫ ꯉꯁꯥꯏꯒꯤ ꯆꯤꯡꯃꯥꯏꯁꯤꯡꯁꯦ ꯀꯔꯤ ꯃꯥꯟꯒꯦ ꯍꯥꯏꯕ ꯃꯇꯝꯗ, ꯀꯔꯤ, ꯑꯩꯈꯣꯏꯒꯤ ꯀꯦꯃꯣꯐ꯭ꯂꯦꯖꯒꯤ, ꯑꯥꯔꯃꯤꯅ ꯁꯦꯠꯄ, ꯑꯁꯥꯝ ꯔꯥꯏꯐꯜꯅ ꯁꯦꯠꯄ ꯀꯦꯃꯣꯐ꯭ꯂꯦꯖꯒꯤ ꯐꯤꯔꯣꯟꯁꯤꯡꯁꯤꯒꯤ ꯃꯆꯨꯒ ꯃꯥꯜꯂꯛꯄꯗꯣ ꯍꯧꯖꯤꯛꯀꯤ ꯆꯤꯡꯃꯥꯏꯁꯤꯡꯁꯤ ꯑꯗꯨꯝ ꯎꯕꯗ ꯇꯧꯅꯔꯤꯕꯗꯨꯅꯦꯕ꯫ ꯂꯣꯏ ꯀꯣꯛꯊꯣꯛꯑꯒ ꯄꯣꯄꯤ ꯄ꯭ꯂꯥꯟꯇꯦꯁꯟ ꯇꯧꯔꯛꯄ, ꯑꯗꯨ ꯇꯧꯕ ꯃꯌꯥꯝꯁꯦ꯫ ꯑꯗꯨꯅ ꯁꯤꯒꯤꯁꯦ ꯁꯨꯞꯆꯜꯂꯕꯗ, ꯇꯔꯪꯁꯦꯟ, ꯍꯣꯂꯤꯁꯇꯤꯛ ꯑꯣꯏꯕ ꯑꯗꯨꯒ ꯁ꯭ꯇ꯭ꯔꯦꯇꯦꯖꯤꯛ ꯑꯣꯏꯕ ꯄꯣꯂꯤꯁꯤ ꯑꯃ ꯌꯥꯎꯗꯅ ꯋꯥꯔ ꯑꯣꯟ ꯗ꯭ꯔꯒꯁ ꯊꯦꯡꯅꯕ, ꯑꯗꯨꯒ ꯄꯣꯄꯤ ꯄ꯭ꯂꯥꯟꯇꯦꯁꯟꯒꯤ ꯀꯩꯅꯣꯁꯤ ꯊꯦꯡꯅꯕꯁꯦ, ꯀ꯭ꯂꯤꯌꯔ ꯀꯠ ꯗꯤꯇꯔꯃꯤꯅꯦꯁꯟ ꯑꯃꯒ ꯂꯣꯏꯅꯅ ꯃꯥꯒꯤ ꯀ꯭ꯂꯤꯌꯔ ꯀꯠ ꯄꯣꯂꯤꯁꯤ ꯑꯃ ꯌꯥꯎꯅ ꯊꯦꯡꯅꯗ꯭ꯔꯒꯗꯤ ꯌꯥꯔꯣꯏ꯫ ꯉꯥꯏꯍꯥꯛ ꯉꯥꯏꯍꯥꯛꯀꯤ ꯊꯣꯛꯑ ꯊꯣꯛꯑꯕ ꯊꯨꯝ ꯇꯧꯕ, ꯉꯥꯏꯍꯥꯛ ꯉꯥꯏꯍꯥꯛꯀꯤ ꯊꯦꯡꯅꯕ ꯈꯔ ꯇꯧꯕꯁꯤꯅꯗꯤ ꯌꯥꯔꯣꯏ ꯍꯥꯏꯗꯅ ꯑꯩ ꯑꯗꯨꯃꯥꯏꯅ ꯊꯝꯖꯒꯦ꯫